Pramo. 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 Mong na punso soli. Imong da sanga si. Ing ba na loy na sado. Imong da sanga sila o. Pramo. Isa naman ba karam tawri? Nang nagkaram na ichabu siyemli bagi hay ba? Ay kangi. Adubo Pramo. Ay di imong da sang bayara ron. Ay di asiba ne. Ay gado na ay bini ba? Oy badi. Tamoy nung dalato na tamsari ba di? Nakayaw na na. Ay nagkaram na ito. Tahingaw ka di. Isa mo karam na siyem ka di. Lao. Imong na sanga sila o. Pramo. Karigin na pong ning siontari ba? Imong na sanga sila. Ay na ichagi maruhun manine. Adugan na hak na ichabu taibang mikap. Tuan manatra. Ay yaw na nang na ichabu karigin siya mga amlot. Nahak ngam gani Pramo. Nahak ngam gani. Ang ngam gani. Sakit bayaro. Nahak sakit bayaro. Nahak sakit bayaro. Ima, kagulo. Ima, kaidaurage. ꯐꯥꯝꯒꯤ ꯊꯕꯛꯁꯦ ꯑꯩꯈꯣꯏ ꯀꯟꯅ ꯍꯣꯠꯅꯗꯕ ꯌꯥꯗꯕꯅꯤꯀꯣ ꯃꯁꯤꯒꯤ ꯃꯄꯥꯟꯅꯅꯤ ꯑꯩꯈꯣꯏꯅ ꯇꯨꯡꯒꯤ ꯋꯥꯈꯜ ꯃꯌꯥꯝ ꯑꯃ ꯈꯜꯂꯤꯕꯁꯦ ꯍꯥꯏ ꯅꯪꯒꯤ ꯆꯟꯗꯣꯟꯗꯤ ꯀꯔꯥꯏ ꯆꯠꯈ꯭ꯔꯕ ꯊꯕꯛ ꯁꯨꯕꯁꯤꯗ ꯊꯤꯟꯗꯕꯅꯤ ꯊꯤꯜꯂꯨꯖꯣ ꯍꯥꯏꯕ꯭ꯔꯣ ꯊꯤꯟꯒꯗꯕꯅꯤ ꯑꯩꯅ ꯄꯥꯝꯖꯕ ꯆꯟꯗꯣꯜꯗꯣ ꯍꯌꯦꯡ ꯀꯔꯤꯒꯨꯝꯕ ꯑꯩꯅ ꯂꯩꯈꯤꯗꯕ ꯊꯣꯛꯂꯕꯁꯨ ꯑꯗꯨ ꯐꯥꯎꯕ ꯅꯪ ꯑꯗꯨꯃꯛ ꯊꯤꯟꯒꯗꯕꯅꯤ ꯇꯧꯍꯩꯗꯤꯌꯦ ꯑꯗꯨꯝꯅ ꯍꯥꯏꯕꯤꯒꯅꯨ ꯏꯆꯥ ꯂꯝꯉꯥꯟꯕꯒꯤꯗꯃꯛꯇꯅꯤ ꯑꯩꯈꯣꯏꯅ ꯁꯨ ꯅꯣꯝꯂꯤꯕ ꯈꯨꯗꯤꯡꯃꯛꯁꯦ ꯏꯆꯥ ꯃꯤ ꯑꯣꯏꯍꯟꯗꯕ ꯌꯥꯗꯕꯅꯤꯀꯣ Nangna pamjaba sandonsi thinduna. Nasabu mi oinaba sembada pangal oisagi ko.
ngang oi ba ai khoi di mai gi len tan sing ga da bani ojana tak bi ba ku di ma mek ching na khang jin ga da bani mai ba na khoi gi mi nu ba lai ne na khan ga da bani machi ngang na chala ba di a khoi mi shoi da na hoi ga ni ma ta shi bu cha adum min du na le di ro Indoini, hayawai pakhang par phawba, imagi khut manam yauna indoini. chalu gi ko ima Hoi che ma, che mo. Hema, tombi nang la iro. Hoi che, ai lai ne. Gas ka mga sabi do, nga lising tara da lauge, legadro. Ise, nang nakaranga na la amadi pagadaba. Hapada hapaga leirambani, ado manglembi na loy na puthokre. Hapada di amata yaudresini. Haujikti nga phaba misu loy na hanakre. Haye ayungan na lauro. Hoi che, adu din na. Ay hayang nga na lage, thambira mo ko. Lawamba, amta ngai ko. Nasidi aikhoi da sawna cinema namni haingo. kadai da no ne Aikhoi lai kon da ne. adu di yeng se ꯑꯁ ꯅꯨꯡꯁꯥꯁꯦ ꯌꯥꯝ ꯁꯥꯏꯌꯦ ꯑꯩꯗꯤ ꯃꯤꯍꯨꯟꯒꯁꯦ ꯃꯊꯣꯡ ꯃꯔꯝ ꯑꯝꯇ ꯈꯪꯗ꯭ꯔꯦ ꯑꯍꯥꯟꯕ ꯑꯣꯏꯕꯅꯤꯅ ꯌꯥꯝ ꯄꯥꯈꯠꯂꯦ ꯀꯦꯝ ꯈꯜꯂꯨꯅꯨ ꯏꯕꯦꯝꯃ ꯑꯍꯥꯟꯕꯗꯗꯤ ꯑꯩꯁꯨ ꯃꯤꯍꯨꯟꯒꯁꯨ ꯁꯠ ꯁꯠ ꯂꯥꯎꯔꯛꯄꯅꯦ ꯑꯗꯨꯕꯨ ꯑꯩꯈꯣꯏ ꯗꯥꯛꯇꯔ ꯑꯣꯖꯥꯈꯣꯏꯁꯤꯅ ꯇꯥꯛꯄꯤꯕꯗꯒꯤ ꯍꯧꯖꯤꯛ ꯀꯦꯝꯇ ꯈꯟꯗ꯭ꯔꯦ ꯑꯣꯖꯥ ꯋꯤꯁ ꯍꯥꯏꯁꯦ ꯅꯪꯅꯗꯤ ꯑꯗꯨꯝ ꯍꯥꯏꯕ ꯃꯥꯒꯤ ꯃꯔꯝꯗꯁꯨ ꯐꯖꯅꯁꯨ ꯈꯪꯗꯦ ꯑꯣꯖꯥ ꯏꯁꯥꯁꯤꯅꯦ ꯐꯤꯜꯝꯗ ꯁꯦꯒꯥ ꯀꯥꯏꯅ ꯐꯥꯎꯈ꯭ꯔꯤꯕ ꯋꯥꯡꯈꯩꯒꯤ ꯂꯩꯁꯥꯕꯤ ꯑꯉꯥꯎꯕꯤ ꯏꯄꯥꯒꯤ ꯂꯃꯟ ꯁꯤꯡꯉꯝꯗ꯭ꯔꯦ ꯆꯤꯡꯗꯣꯟ ꯋꯥꯡꯃ ꯀꯥꯏꯅ ꯗꯤꯔꯦꯛꯁꯟ ꯄꯤꯈꯤꯕꯗꯣ आदेश यारोद्रो ꯑꯦ ꯑꯣꯖꯥ ꯍꯨꯏꯁ ꯂꯥꯛꯑꯦ Oza, khoi यारे ꯂꯤꯞꯁꯇꯤꯛ ꯊꯥꯕꯤꯌꯨ ꯁꯅꯥ ꯐꯖꯅꯕ ए लिपस्टिक थाबा यारोइको अवाबगी छिन्नी ꯗꯥꯏꯔꯦꯛꯇꯅ ꯌꯥꯗꯤꯌꯦ ꯑꯩꯉꯣꯟꯗ ꯑꯃꯨꯛ ꯆꯩꯔꯛꯀꯅꯤ ꯁꯦ ꯂꯤꯞꯁꯇꯤꯛ ꯊꯥꯕꯤꯌꯣꯕ आदेश यारोइद्रो ꯁꯤ ꯄꯥꯏꯁꯜꯂꯣ ꯈꯔ ꯐꯖꯅ ꯊꯥꯕꯤꯌꯣ ꯑꯁ ꯌꯥꯔꯣꯏꯕ लाओ हौनब तोरस हे नंग अमाबा हेरोइन दगी सपोर्ट ओनजनी क्लोज ने नमदुइसे केयु जिरी जिरी केयु करीनो नंग नमु युंग लेरदना लाओदना ꯇꯧꯒꯦ अवाब छिन्नी मसैसिदा माना करी हारे दो नोइने मुन्ना तारगा हागे दबा आइन हारिसे खंगेको नंगना रौगदु रोल से खंगेको ꯍꯣꯏ ꯖꯥ नंग असवाइदगी डायलॉग तो थोमो एक्शन ꯃꯥꯅ ꯑꯗꯨꯝꯅ ꯈꯜꯂꯕ ꯑꯩꯒꯤ ꯄꯨꯟꯁꯤꯗꯤ ꯂꯩꯈꯪꯂꯥꯅꯤ ꯂꯩꯈꯪꯂꯥ ꯇꯣꯛꯑꯣꯁꯦ ꯅꯁꯥꯗꯣ ꯋꯥꯔꯅꯤ व्हिस कट आस तैसल लसु यारो देबसिदा असि कना देसले तैथोक जो चलो सनारे नुमिसिल लुकी दुरमनिने ꯑꯩꯅ ꯉꯁꯥꯏꯅ ꯌꯥꯔꯣꯏ ꯍꯥꯏꯗ꯭ꯔꯥ ꯅꯣꯏꯁꯤꯗꯤ ꯐꯠꯇꯖꯥꯅꯦ ꯑꯩ ꯆꯣꯞꯍꯜꯂꯦ यारे को हौनब तोरसि को कैमरा रोलिंग एक्शन याम नुंगाई तबगी थमोइदा आ कपू खरा भजना कपू ने
ꯅꯝꯃꯤꯕ ꯀꯦꯃꯦꯔꯥꯁꯤꯗ ꯂꯦꯡꯉꯩꯁꯤꯕꯣ ꯀꯩꯅꯣꯝ ꯇꯧꯋꯤꯅꯦ ꯑꯉꯥꯡꯅꯤꯅ ꯅꯣꯡꯉꯥꯟꯕ ꯅꯪꯕꯨ ꯀꯦꯃꯦꯔꯥ ꯅꯝꯕ ꯄꯥꯝꯕ꯭ꯔꯅꯦ ꯄꯥꯝꯃꯦ ꯂꯥꯛꯑꯣ ꯂꯥꯛꯑꯣ ꯌꯦꯡꯉꯨ ꯂꯥꯛꯑꯣ ꯁꯤ ꯌꯦꯡꯉꯨ ꯁꯤꯗ ꯌꯦꯡꯉꯨ ꯂꯥꯛꯑꯣ ꯂꯥꯛꯑꯣ ꯅꯪꯁꯨ ꯌꯦꯡꯉꯨ ꯂꯥꯛꯑꯣ ꯗꯥꯆꯧ ꯀꯦꯃꯦꯔꯥ ꯅꯝꯕꯔ ꯈꯔ ꯇꯝꯕꯤꯌꯨ ꯍꯌꯦꯡꯅꯦ ꯈꯔ ꯆꯥꯎꯔꯒ ꯇꯝꯕꯤꯒꯦ ꯇꯨ sida mayam phamise sida tumin phamiyo hoi dacho phamu Pobra, angawbasidi, ngawsinanu. Daso sima. Amuk kaira bra, namay theida. Soy gre tima. Nakuto soani, ay tawrage. Itima. Siya si kari maliyo. Pakangari ba? Nanggi lohong boy oirin ne. Huis. Nati de itima. Se, nangwan mgi sin. Ha. Se itima. Isabu no minisa nga ba? Yes! Ramon, nang nasagi ewa para abra. Hoy ise. Dasaw na isabu mikap tuan bire. Lamngamba sunya pi ngai degi pamjarakpanina ne hojiti mai pa edana. Si hoy dasaw ni yengsan bidagi masigi phibamse yahora ibani. Nangna lukhabi mama ma oirabasu nasabu khupna senabadagi hojiti mi oigadoredana adunidana mama oibagi thawdang haibagu yamna nungaijare ise. Daso nangi napala ninga sa iyo phangise. Tong siuni. Masi sa kwado sibitari ni. Kaino nang kai suba. Masi angang si diba. Itima, magise. Ipan ni mapam chaba mo dalelaga. Mi mayam mo thenalaga. Achaw bo film mo githap yam thuna to hongdu payade. Lawngan ba? Nang dasaw ga tanaro. Aduga ne pakhang ariba nang sune nupi thinaba tawrasiko. Kadai di thi duine tima. Masak phajaba nupi ma pame longno. Aduga aina film namine ne theng halani. Huis. Adudagi hero saba mayam ne logitaba. Kana di tima. Masina ngang basima. Angulado maya thangu thauna helauba Tangsi ma kuntai kutai da not sibo Nadai dro kasim kontai sibo pasaguta TV de irang tu eye thole kana mung da na sangi sina thodi odani na chula odana lai wai che kansi kingi che huram ba changi ye Kamai tawni somda ina chatsani phani khandana ba aduna pharadra 모용지 판양 왕이 wang ꯍꯧꯖꯤꯛꯀꯥꯟꯁꯦ ꯋꯥꯈꯟ ꯈꯟ ꯉꯝꯗꯕ ꯃꯤ ꯌꯥꯝ ꯂꯩꯔꯦ akhoi tawna faba miyor mane ibungo asaida huram ba chang hukra ꯑꯁꯣꯝꯗ ꯃꯤ ꯑꯃꯅꯗꯤ ꯀꯔꯤꯅꯣ ꯒ꯭ꯌꯥꯁ ꯍꯨꯔꯥꯝꯕꯒꯤ ꯍꯥꯏꯕ꯭ꯔꯥ ꯀꯩꯅꯣ ꯐꯥꯏꯅ ꯇꯧꯍꯧꯕꯅꯤ wai hek sangi tumile masi Simali soidre 야, 아이 강들어봐. khangde ne mo kana no nambo 이네 하우버가 디나봐도 아이니네. 나 짜는 거 한도. macha bo tabsa 이게 보이더라. 진짜 쳐볼게. 이런 땅 아끼는.
ꯃꯁꯤ ꯃꯀꯣꯛꯁꯤ ꯃꯥꯡꯕ ꯃꯥꯜꯂꯤ ꯍꯣꯏꯅꯦ ꯃꯥꯏ ꯃꯣꯡꯖꯤ ꯍꯥꯏꯅꯦ ꯃꯁꯤ ꯑꯩꯈꯣꯏ ꯃꯔꯛꯇ ꯀꯅꯦꯛꯁꯟ ꯇꯧꯕꯅ ꯐꯅꯤꯗ ꯃꯥꯏ ꯃꯑꯣꯡꯁꯤ ꯑꯝꯇ ꯌꯦꯡꯉꯤꯁꯤ ꯅꯣꯏ ꯇꯧꯗꯣꯔꯦ ꯃꯁꯤ ꯕꯦꯒ ꯁꯦꯀ꯭ꯌꯨꯔꯤꯇꯤ ꯁꯤꯞꯇꯥꯔꯦ ꯐꯖꯅ ꯅꯍꯥ ꯉꯥꯏꯈꯣ ꯀꯩꯗꯧꯔꯝꯃꯤ ꯏꯕꯨꯡꯉꯣ ꯃꯥꯅ ꯕꯦꯒ ꯁꯦꯠꯂꯝꯃꯤꯅꯤꯅꯦ ꯃꯥꯁꯦ ꯃꯀꯣꯛꯀꯤ ꯑꯅꯥꯕ ꯂꯩꯔꯕꯅꯤ ꯋꯥꯈꯜ ꯃꯥꯡꯉꯕꯅꯤ ꯃꯍꯥꯛꯀꯤ ꯃꯌꯥꯝꯕꯅꯤ ꯍꯦꯛ ꯄꯣꯛꯃꯤꯟꯅꯕꯅꯤ ꯅꯪ ꯑꯩꯅ ꯃꯄꯥꯟ ꯊꯣꯛꯀꯅꯨ ꯍꯥꯏꯗꯩ ꯅꯪ ꯑꯝꯇ ꯉꯥꯏꯈꯣ ꯃꯤ ꯁꯤꯁꯦ ꯁꯣꯝꯒꯤ ꯏꯅꯥꯎꯄꯥꯅꯦꯕ ꯃꯥꯅꯤ ꯑꯁ ꯊꯥꯗꯤ ꯊꯥꯖꯈꯤꯗ꯭ꯔꯦꯗ ꯄꯨꯛꯂꯥꯝꯃꯤ ꯀꯥꯏꯅ ꯅꯃꯥꯏꯗꯨ ꯊꯥꯖꯤꯜꯂꯛꯀꯦ ꯅꯪ ꯆꯠꯁꯤꯜꯂꯣ ꯑꯝꯇ ꯉꯥꯏꯕꯤꯈꯣꯕ ꯑꯩ ꯈꯪꯁꯨ ꯈꯪꯖꯍꯧꯗ꯭ꯔꯦ ꯋꯥꯔꯧꯕꯤꯕꯗꯤ ꯌꯥꯗ꯭ꯔꯦ ꯁꯦꯜꯒꯤ ꯃꯇꯦꯡ ꯑꯣꯏꯅ ꯌꯥꯝꯗꯤ ꯌꯥꯝꯗ꯭ꯔꯦ ꯑꯩ ꯂꯨꯄꯥ 500 ꯈꯛꯇ ꯄꯤꯖꯒꯦ ꯁꯤ ꯄꯥꯏꯁꯟꯕꯤꯌꯨ ꯌꯥꯝ ꯅꯨꯡꯉꯥꯏꯖꯔꯤ ꯅꯪ ꯃꯤꯡ ꯀꯩ ꯀꯧꯒꯦ ꯏꯃꯥ ꯏꯄꯥꯅ ꯌꯥꯝ ꯅꯨꯡꯁꯤꯅ ꯀꯣꯛꯆꯥꯏꯅ ꯊꯣꯜꯂꯝꯃꯤ ꯀꯣꯛꯆꯥꯏ ꯑꯩꯁꯨ ꯑꯩꯈꯣꯏ ꯃꯥꯅ ꯇꯣꯏꯅ ꯍꯟꯖꯤꯜꯂꯛꯇꯦꯅ ꯀꯦꯠ ꯀꯧꯔꯤ ꯄꯣꯠꯅꯤ ꯇꯧꯔꯝꯗꯦꯁꯨ ꯈꯪꯉꯤ ꯋꯥꯔꯤꯗꯨ ꯑꯩꯒꯤꯅ ꯑꯉꯝꯕ ꯑꯇꯩ ꯂꯥꯏꯔꯤꯛ ꯑꯉꯝꯕ ꯑꯩꯈꯣꯏ ꯂꯩꯕꯥꯛꯀꯤ ꯈꯟꯗ ꯌꯥꯗ꯭ꯔꯦꯍꯦ ꯑꯗꯨꯗꯤ ꯑꯩꯈꯣꯏ ꯄꯨꯜꯂꯒ ꯅꯨꯄꯤꯗ ꯁꯦꯜꯗ ꯃꯌꯥꯏ ꯀꯥꯕꯗ ꯀꯠꯊꯣꯛꯂꯕ ꯄꯥꯔꯇꯤ ꯑꯃ ꯁꯦꯝꯁꯦ ꯌꯥꯔꯦ ꯑꯗꯨꯗꯤ ꯀꯩ ꯃꯃꯤꯡ ꯀꯧꯁꯤꯒꯦ ꯌꯥꯝ ꯆꯥꯟꯅꯩꯅꯦ ꯑꯗꯨꯗꯤ ꯇꯧꯈꯤꯗ ꯉꯝꯕ ꯂꯥꯏ ꯄꯥꯔꯇꯤ ꯑꯣꯏꯅ ꯊꯣꯛꯂꯁꯤ ꯌꯥꯏꯅꯦ ꯂꯥꯏ ꯄꯥꯔꯇꯤ ꯐꯠꯖꯩꯅꯦ ꯑꯗꯨꯗꯤ ꯑꯩꯅ ꯄ꯭ꯔꯁꯤꯗꯦꯟ ꯑꯩꯅ ꯈꯔ ꯍꯩꯔꯕꯅꯤꯅ ꯐꯥꯏꯅꯥꯟꯁ ꯑꯗꯨꯒ ꯑꯩꯅ ꯁꯦꯀ꯭ꯔꯦꯇꯔꯤ ꯁꯤ ꯌꯨꯝꯁꯤꯅꯤ ꯀꯃꯥꯏ ꯇꯧꯁꯤꯒꯦ ꯅꯪꯒꯤ ꯍꯧꯅꯕꯤ ꯅꯀꯣꯛ ꯆꯥꯏꯕꯗꯨꯃꯨꯛ ꯇꯧꯔꯛꯀꯅꯤꯀꯣ ꯑꯉꯝꯕ ꯅꯪ ꯍꯣꯔꯦꯟ ꯇꯧꯔꯛꯀꯗꯕꯅꯤꯀꯣ ꯍꯣꯔꯦꯟ ꯊꯦꯡꯅꯕ ꯈꯨꯗꯤꯡꯃꯛ ꯋꯥꯔꯤ ꯗꯣꯡ ꯁꯥꯕ ꯉꯝꯒꯗꯕꯅꯤꯀꯣ ꯈꯪꯉꯕ ꯁꯦ ꯃꯥꯂꯟꯖꯤ ꯃꯨꯛꯈꯥꯏꯁꯤꯀꯣ ꯁꯦ ꯃꯨꯛꯈꯥꯏꯌꯨ ꯖꯦꯀꯦꯠ ꯍꯥꯞꯆꯜꯂꯨ ꯃꯥꯜꯍꯟꯒꯗꯕꯅꯤ ꯄꯛꯁꯤ ꯑꯉꯝꯕꯤ ꯒꯦꯠꯇ ꯍꯥꯒꯠꯆꯕ ꯃꯤ ꯈꯔ ꯂꯥꯛꯎꯏꯍꯦ ꯑꯩ ꯍꯩꯅꯗꯦ ꯅꯪ ꯑꯝꯇ ꯉꯥꯡꯅꯧꯍꯦ ꯌꯨꯝꯁꯤꯕꯨ ꯂꯥꯕ ꯃꯣꯝ ꯃꯀꯨꯞ ꯃꯇꯥ ꯀꯅꯥꯅꯣ ꯂꯩꯌꯦ ꯂꯥꯛꯑꯣ ꯀꯅꯥ ꯍꯪꯕꯅꯣ ꯅꯈꯣꯏꯕꯣ ꯀꯔꯤ ꯈꯣꯟꯗꯥꯅꯣ ꯑꯃꯨꯛꯇꯕꯨ ꯇꯥꯗ꯭ꯔꯤꯅꯦ ꯍꯧꯖꯤꯛꯀꯤꯗꯨꯗꯤ ꯀꯩꯅꯣ ꯁꯠ ꯍꯥꯏꯌꯨ ꯀꯩꯗꯧꯕ ꯂꯥꯛꯄꯅꯣ ꯑꯉꯝꯕ ꯅꯈꯣꯏ ꯁꯥꯔ ꯂꯩꯇ꯭ꯔꯅꯦ ꯑꯝꯇ ꯀꯧꯊꯣꯔꯛꯎ ꯋꯥꯔꯤ ꯁꯥꯁꯦ ꯂꯩꯇꯦ ꯀꯩꯒꯤꯅꯣ ꯍꯥꯏꯅꯤꯡꯕ ꯋꯥꯗꯣ ꯑꯩꯉꯣꯟꯗ ꯑꯗꯨꯝ ꯍꯥꯏꯌꯨ ꯁꯤꯗꯤ ꯌꯥꯝ ꯀꯥꯐꯠꯂꯤ ꯄꯨꯁꯇꯣꯛꯀꯤ ꯋꯥꯉꯥꯡꯅꯤꯅꯦ ꯀꯣꯛꯆꯥꯏ ꯆꯦꯗꯨ ꯄꯤꯌꯨ
ꯅꯣꯏ ꯆꯠꯂꯒ ꯄꯤꯌꯨ ꯀꯩꯅꯣ ꯃꯊꯣꯡ ꯈꯪꯗꯕ ꯆꯦꯔꯣ ꯍꯣꯏ ꯄꯤꯗ ꯄꯤꯌꯨ ꯑꯩꯈꯣꯏ ꯃꯨꯛ ꯂꯥꯛꯈꯤꯅꯤ ꯁꯦ ꯄꯥꯏꯌꯨ ꯁꯦ ꯇꯥꯃꯣ ꯊꯣꯏꯕꯤꯕꯨ ꯑꯩꯈꯣꯏꯅ ꯌꯥꯝ ꯅꯨꯡꯁꯤ ꯑꯥꯏ ꯂꯚ ꯌꯨ ꯒꯨꯗ ꯕꯥꯏ ꯀꯣꯛꯆꯥꯏ ꯀꯣꯛꯆꯥꯏ ꯁꯤꯗꯤ ꯆꯠꯅꯄꯤ ꯇꯥꯏ ꯍꯦ ꯀꯔꯤ ꯍꯥꯏꯔꯝꯃꯤꯅꯣ ꯀꯔꯤ ꯆꯦꯅꯣ ꯁꯤꯅ ꯂꯨꯄꯥ ꯂꯥꯛ 2ꯒꯤ ꯗꯤꯃꯥꯟ ꯄꯥꯔꯇꯤꯅ ꯂꯥꯏ ꯐꯖꯩꯅꯦ ꯁꯤꯗꯤ ꯀꯔꯤ ꯃꯈꯣꯏꯅ ꯄꯤꯔꯝꯃꯤꯁꯤ ꯗꯤꯃꯥꯟ ꯂꯦꯇꯔꯅꯦꯕ ꯃꯗꯨ ꯈꯪꯉꯝꯃꯕꯗꯤ ꯂꯦꯝꯅ ꯊꯥꯡꯃꯣꯏꯗꯕꯅꯤ ꯑꯩꯅ ꯁꯦ ꯂꯥꯛꯑꯣꯕ ꯆꯪꯉꯁꯤ ꯂꯥꯛꯑꯣꯕ ꯂꯥꯛꯑꯣꯕ ꯆꯪꯉꯁꯤ ꯂꯥꯛꯑꯣꯕ ꯁꯦ ꯑꯩ ꯇꯧꯒꯦꯕ ꯕꯦꯝꯃ ꯅꯪ ꯂꯥꯛꯑꯕ꯭ꯔꯣ 이놈아! ꯂꯥꯛꯑꯗꯤ ꯆꯥꯛ ꯆꯥꯔꯁꯤ ꯂꯥꯛꯑꯣꯗꯅ ꯍꯣꯏ, ꯐꯤ ꯍꯣꯡꯗꯣꯔꯛꯈꯤꯒꯦ. ꯃꯃꯥ ꯍꯟꯗꯛꯇꯤ ꯏꯃꯥ ꯕꯕꯥꯒꯤ ꯎꯁꯣꯞꯁꯦ ꯄꯨꯂꯞ ꯄꯨꯟꯁꯤꯜꯂꯒ ꯀꯠꯂꯒꯦꯅ ꯈꯜꯂꯦ ꯑꯩ ꯑꯗꯨꯅ ꯅꯪꯅ ꯊꯕꯥꯟ ꯀꯔꯤ ꯀꯔꯥꯗꯣ ꯀꯔꯝ ꯀꯥꯟꯗ ꯇꯥꯒꯦ ꯑꯃꯨꯛꯇ ꯌꯦꯡꯉꯨ ꯐꯔꯦꯅꯦ ꯑꯗꯨꯗꯤ ꯑꯩꯈꯣꯏ ꯕꯦꯝꯃꯁꯨ ꯍꯟꯗꯛꯇꯤ ꯀꯧꯕꯤꯔꯁꯦ ꯀꯧꯕꯤꯔꯁꯦ ꯁꯤꯂꯩꯃꯥ ꯅꯪꯕꯨ ꯅꯅꯥꯎꯄꯤ ꯎꯅꯤꯡꯗ꯭ꯔꯅꯦ ꯇꯥꯃꯣꯗ ꯒꯨꯋꯥꯍꯥꯇꯤ ꯆꯠꯇꯨꯅ ꯏꯅꯥꯎꯄꯤ ꯎꯅꯁꯦꯅ ꯍꯥꯏꯒꯦ ꯈꯟꯕ ꯀꯨꯏꯔꯕꯅꯦ. ꯍꯟꯗꯛꯇꯤ ꯆꯠꯂꯨꯁꯤꯀꯣ ꯇꯥꯃꯣ ꯒꯨꯋꯥꯍꯥꯇꯤꯗ. ꯆꯠꯁꯤ ꯏꯃꯥ ꯄꯥꯕꯨꯡꯅ ꯅꯈꯣꯏ ꯑꯅꯤꯕꯨ ꯑꯩꯉꯣꯟꯗ ꯁꯤꯟꯅꯔꯝꯕꯅꯤ ꯑꯗꯨꯕꯨ ꯃꯕꯣꯛꯅ ꯏꯁꯨꯁꯤꯃꯗꯤ ꯌꯣꯛꯆꯔꯒꯦꯅ ꯒꯨꯋꯥꯍꯥꯇꯤꯗ ꯑꯗꯨꯝ ꯄꯨꯈ꯭ꯔꯦ ꯑꯗꯨꯕꯨ ꯍꯟꯗꯛꯇꯤ ꯎꯁꯣꯞꯁꯦ ꯌꯥꯎꯕ ꯅꯪꯅꯕ ꯀꯣꯏꯕ ꯑꯣꯏꯅ ꯂꯧꯔꯨꯔꯁꯤ. ꯑꯩꯁꯨ ꯆꯠꯅꯤꯡꯗꯅ ꯂꯩꯔꯝꯃꯤꯅꯦ. ꯕꯣꯏꯆꯥ ꯅꯪꯕꯨ ꯅꯦꯅꯦ ꯃꯅꯥꯛꯇ ꯆꯠꯅꯤꯡꯗ꯭ꯔꯣ? ꯆꯠꯀꯅꯤ ꯃꯃꯥ. ꯑꯩꯅ ꯄꯥꯝꯖꯕ ꯁꯥꯟꯅꯄꯣꯠꯁꯨ ꯂꯩꯕꯤꯌꯨ. ꯏꯆꯥꯒꯤ ꯁꯥꯟꯅꯄꯣꯠꯇ ꯅꯠꯇꯤꯌꯦ ꯑꯇꯩꯁꯨ ꯃꯌꯥꯝ ꯂꯩꯅꯤ. ꯁꯤꯂꯩꯃꯥ ꯅꯪꯅ ꯍꯣꯔꯦꯟ ꯀꯣꯂꯦꯖ ꯆꯠꯄꯗꯅꯦ ꯕꯣꯏꯆꯥꯁꯦ ꯁ꯭ꯀꯨꯜꯗ ꯈꯔ ꯊꯤꯟꯕꯤꯔꯝꯃꯨ. ꯑꯩ ꯑꯣꯐꯤꯁꯀꯤ ꯊꯕꯛ ꯈꯔ ꯂꯩꯔꯦ. ꯆꯥꯔꯣ. ꯍꯣꯏ ꯇꯥꯃꯣ. ꯑꯆꯧꯁꯤꯃ ꯊꯣꯡꯅꯥꯎ ꯃꯅꯥꯛꯇ ꯌꯥꯝ ꯌꯦꯡꯉꯨꯅꯨꯅꯦ ꯅꯁꯛꯇꯨ ꯊꯤꯖꯤꯜꯂꯛꯀꯅꯤꯅꯦ. ꯅꯪ ꯗꯥꯆꯧꯒ ꯆꯥꯛ ꯆꯥꯔꯁꯤ ꯂꯥꯛꯑꯣ. ꯍꯣꯏ ꯏꯃꯥ ꯉꯥꯏꯈꯣ ꯂꯥꯏꯒꯤ ꯊꯥꯗꯣꯛꯇ꯭ꯔꯤ. ꯑꯥꯗ ꯍꯦꯔꯣ ꯃꯥꯟꯕ ꯅꯨꯄꯥ ꯑꯃ ꯂꯩꯔꯦ. ꯃꯁꯤꯗꯤ ꯀꯥꯞꯄꯤꯅꯦ.
Sidi tarating ene sidi. ꯃꯥꯒꯤ ꯃꯑꯣꯡꯁꯦ ꯑꯩꯈꯣꯏꯁꯦ ꯂꯦꯟꯁꯤꯔꯥ ꯀꯃꯥꯏꯅ ꯂꯦꯟꯁꯤꯒꯦ Kay haino. Khangde khangde. Kay haino. Kay haino. Oh, nungan ba? As, kamay tawdoy no khangde. Nangse karan yam ta. ꯁꯨꯝ ꯁꯥꯟꯅꯕꯩ ꯋꯥꯅꯤꯕ ꯀꯩꯁꯨꯝ ꯂꯥꯛꯑꯣꯏꯌꯦ ꯐꯥꯒꯤꯅꯦ ꯑꯗꯨꯝ ꯈꯜꯂꯗꯕꯅꯤ ꯍꯣꯔꯦꯟ ꯌꯦꯡ ꯇꯥꯕꯅꯤ Yam chamba midi male. May mawongdo. Is masak asiga yengune ngꯥꯏꯈꯣ ꯃꯥꯏ ꯐꯣꯟ ꯅꯝꯕꯔꯗꯣ ꯁꯦꯞ ꯑꯃ ꯇꯧꯁꯜꯂꯣ ꯃꯊꯪ ꯑꯃꯨꯛ ꯈꯥꯏꯅꯕ ꯃꯁꯛꯀꯗꯤ ꯐꯖꯔꯤꯅꯦ Sidi. Phone tawgre. Nasaydi ngaibado wareba. Haujibu lakdribu noibo. Fabricate se yumai jakpa yaubro. As, aidi noi nena nasai. Fabricate phone tawchalure. Noibo lakdribu haujipho. Ngaibado siremne. Oi, police station ni ne. Kana sibu yaroge. Khangi se.